ꯌꯥꯗ꯭ꯔꯕ, ꯁꯦꯛꯃꯥꯏ ꯂꯥꯟꯕ ꯌꯥꯗ꯭ꯔꯕ ꯁꯔꯀꯥꯔꯁꯤꯕꯨ, ꯃꯁꯤꯕꯨ ꯁꯔꯀꯥꯔꯅꯤ ꯍꯥꯏꯒꯗ꯭ꯔꯥ? ꯑꯗꯨ ꯚꯥꯏꯔꯦꯜ ꯆꯠꯈꯤꯕꯗꯣ ꯀꯔꯤꯅꯣ? ꯑꯗꯨ ꯀꯔꯤꯅꯣꯕ? ꯃꯥ ꯃꯇꯝꯗꯨꯗ ꯃꯤꯍꯨꯠ ꯃꯟꯇ꯭ꯔꯤ ꯑꯣꯏꯗꯅ ꯃꯥ ꯃꯁꯥꯃꯛ ꯌꯥꯎꯔꯤꯅꯦ꯫ ꯗꯤꯄꯨꯇꯤ CMꯗ ꯍꯥꯏꯔꯛꯄ ꯃꯇꯝꯗ ꯗꯤꯐꯦꯟꯁ ꯇꯧꯒꯗꯕ ꯃꯤꯗꯨꯅ ꯌꯥꯝꯅ ꯍꯔꯥꯎꯖꯩ, ꯌꯥꯝ ꯅꯨꯡꯉꯥꯏꯖꯩ, ꯃꯦꯗꯥꯝꯅ ꯁꯨꯃꯥꯏꯅ ꯊꯣꯛꯄꯤꯔꯛꯄꯁꯤ ꯀꯔꯤ ꯑꯔꯊꯅꯣ? ꯄ꯭ꯔꯣꯇꯣꯀꯣꯜ ꯆꯨꯝꯕ꯭ꯔꯣ? ꯃꯥꯅ ꯇꯧꯔꯤꯕ ꯂꯤꯆꯠꯇꯨ ꯆꯨꯝꯕ꯭ꯔꯕ? ꯅꯣꯏꯒꯤ ꯁꯤꯒꯤ ꯔꯨꯜꯁ ꯕꯨꯛꯇ ꯌꯥꯎꯔ ꯂꯩꯁꯤꯗꯤ ꯆꯨꯝꯕ꯭ꯔꯕ? ꯁꯤꯒꯨꯝꯕ ꯃꯌꯥꯝꯁꯦ ꯀꯅꯥꯝ ꯇꯧꯅꯗꯦ꯫ ꯑꯗꯨꯗꯤ ꯇꯥꯔꯦꯅꯦ, ꯃꯇꯝꯗꯨꯒꯤ ꯐꯣꯔꯃꯔ ꯆꯤꯐ ꯃꯤꯅꯤꯁꯇꯔꯅ ꯂꯨꯄꯥ ꯀ꯭ꯔꯣꯔ 2 ꯄꯤꯕꯗ ꯌꯥꯗꯕꯒꯤ ꯃꯤ ꯈꯔꯁꯨ, MLA ꯈꯔꯁꯨ ꯐꯪꯗꯗꯅ ꯂꯩ ꯍꯥꯏꯕ ꯄꯣꯠꯇꯣ ꯑꯗꯨꯃꯥꯏꯅ ꯍꯟꯗꯛꯇꯤ ꯀ꯭ꯔꯣꯔ 5 ꯄꯤꯔꯦꯅ ꯂꯝꯁꯥꯡꯒꯤ MLAꯅ ꯂꯥꯎꯊꯣꯛꯈꯤꯕ ꯄꯣꯠꯇꯣ ꯑꯗꯨ ꯐꯣꯀꯁ ꯇꯥꯔꯦꯅꯦ꯫ ꯀ꯭ꯔꯣꯔ 5ꯗ ꯂꯣꯏ ꯌꯥꯅꯔꯕ꯭ꯔꯥ ꯅꯣꯏ ꯃꯌꯥꯝꯁꯦ? ꯅꯣꯏ ꯂꯤꯗꯔꯅꯦ ꯍꯥꯏꯕꯗ ꯃꯇꯤꯛ ꯆꯥꯔꯤꯕ꯭ꯔꯥ ꯅꯣꯏ ꯃꯌꯥꯝꯕꯣ? ꯉꯁꯤ ꯁꯦꯟꯁꯁꯀꯤ ꯍꯥꯏꯔꯦ, ꯏꯃꯥ ꯏꯕꯦꯟꯅ ꯗꯦꯠ 11ꯗꯒꯤ ꯂꯥꯎꯗꯅ ꯈꯣꯡꯗꯅ ꯍꯥꯏꯖꯕ ꯃꯇꯝꯗ, ꯑꯩꯈꯣꯏ ꯁꯦꯟꯁꯁꯇꯣ NRC ꯍꯥꯟꯅ ꯇꯧꯔꯀꯥꯟꯗ ꯁꯦꯟꯁꯁ ꯇꯧꯍꯜꯂꯣꯏꯁꯤ ꯍꯥꯏꯕꯗꯤ ꯅꯠꯇꯦꯕ ꯑꯩꯈꯣꯏꯅ ꯍꯥꯏꯗꯣ꯫ ꯍꯟꯗꯛꯀꯤ ꯁꯔꯀꯥꯔꯁꯤꯁꯨ ꯃꯁꯥꯒꯤ ꯈꯟꯕ ꯁꯔꯀꯥꯔꯅꯦ ꯑꯝꯇ ꯍꯥꯏꯅꯤꯡꯉꯦꯕ꯫ ꯈꯥꯡꯉꯦꯕ, ꯈꯥꯡꯉꯦꯅ꯫ ꯃꯇꯝꯗꯨꯗꯁꯨ ꯃꯥ ꯀꯩꯅꯣꯗ ꯀꯦꯕꯤꯅꯦꯠ ꯐꯝꯕ ꯌꯥꯎꯔꯤꯅꯤ꯫ ꯃꯁꯥꯃꯛꯅ ꯅꯠꯇ꯭ꯔꯣ ꯍꯥꯏꯒꯤꯗꯣ? ꯀꯥꯡꯄꯣꯛꯄꯤ ꯂꯥꯟꯕ ꯌꯥꯗ꯭ꯔꯕ, ꯁꯦꯛꯃꯥꯏ ꯂꯥꯟꯕ ꯌꯥꯗ꯭ꯔꯕ ꯁꯔꯀꯥꯔꯁꯤꯕꯨ, ꯃꯁꯤꯕꯨ ꯁꯔꯀꯥꯔꯅꯤ ꯍꯥꯏꯒꯗ꯭ꯔꯥ? ꯑꯗꯨ ꯚꯥꯏꯔꯦꯜ ꯆꯠꯈꯤꯕꯗꯣ ꯀꯔꯤꯅꯣ? ꯑꯗꯨ ꯀꯔꯤꯅꯣꯕ? ꯃꯥ ꯃꯇꯝꯗꯨꯗ ꯃꯤꯍꯨꯠ ꯃꯟꯇ꯭ꯔꯤ ꯑꯣꯏꯗꯅ ꯃꯥ ꯃꯁꯥꯃꯛ ꯌꯥꯎꯔꯤꯅꯤ꯫ ꯂꯩꯔꯤꯕ ꯃꯦꯝꯆꯥ ꯀꯩꯀꯩ ꯂꯣꯏ ꯌꯥꯎꯔꯤꯅꯤ꯫ ꯅꯣꯏꯅ ꯁꯥꯟꯅꯅꯤꯡꯕ ꯃꯑꯣꯡꯗ ꯁꯥꯟꯅ ꯌꯥꯕ꯭ꯔꯣ? ꯅꯈꯣꯏ ꯈꯔꯅ ꯑꯩꯈꯣꯏ ꯃꯅꯤꯄꯨꯔ ꯍꯥꯏꯕ ꯂꯩꯕꯥꯛꯁꯤꯗ ꯂꯩꯕ ꯄ꯭ꯔꯖꯥ ꯃꯤꯌꯥꯝꯁꯨ ꯀꯔꯤ ꯑꯣꯏꯅ ꯎꯒꯦꯕ? ꯇꯤꯟ ꯀꯥꯡ ꯑꯣꯏꯅ ꯎꯕ꯭ꯔꯥ? ꯃꯈꯣꯏ ꯃꯦꯊꯥꯗꯒꯤ ꯌꯦꯛꯅꯔꯛꯄ ꯑꯇꯣꯞꯄ ꯐꯨꯔꯨꯞꯁꯤꯒꯤ ꯂꯣꯏꯅꯃꯛ ꯃꯣꯏꯒꯤ ꯄ꯭ꯔꯖꯥ ꯄꯨꯝꯅꯃꯛ ꯂꯥꯛꯄ, ꯏꯝꯐꯥꯜꯗ ꯂꯥꯛꯄꯗ ꯒꯚꯔꯟꯃꯦꯟꯠꯅ ꯄ꯭ꯔꯣꯇꯦꯛꯁꯟ ꯇꯧꯅꯤ ꯍꯥꯏꯕ꯫ ꯑꯗꯨꯒ ꯑꯩꯈꯣꯏꯒꯤ ꯍꯧꯖꯤꯛ ꯑꯣꯏꯔꯤꯕꯁꯤꯗ ꯄꯤꯁꯀꯤ ꯂꯥꯎꯖꯒꯦ ꯍꯥꯏꯗꯅ ꯃꯥꯂꯦꯝ ꯊꯣꯉꯥꯝꯗ ꯆꯠꯄ ꯃꯇꯝꯗꯅ ꯃꯗꯨ ꯆꯪꯕ ꯌꯥꯔꯣꯏ, ꯕꯐꯔ ꯖꯣꯟꯅꯤ ꯀꯥꯏꯅ, ITLF ꯀꯥꯏꯅ ꯂꯩꯕ, ꯀꯣꯇꯨ ꯀꯥꯏꯅ ꯂꯩꯔꯤꯕ ꯃꯌꯥꯝꯁꯤꯗ ꯑꯗꯨꯝ ꯗꯤꯁꯇꯔꯕꯦꯟꯁ ꯑꯣꯏꯔ ꯂꯩꯕ ꯃꯅꯤꯄꯨꯔ ꯍꯥꯏꯕ ꯂꯝꯁꯤꯗ꯫ ꯃꯈꯣꯏꯗꯁꯨ ꯑꯩꯈꯣꯏ ꯑꯐꯕ ꯂꯩ ꯑꯗꯨꯝ ꯍꯥꯏꯔꯒ ꯂꯥꯛꯄ ꯉꯥꯛꯇꯅꯤ꯫ ꯄ꯭ꯔꯖꯥꯁꯦ ꯂꯣꯏꯅꯃꯛꯇꯤ ꯆꯞ ꯃꯥꯟꯅꯩ꯫ ꯇꯧꯕꯇꯕꯨ ꯑꯃꯒꯤ ꯑꯣꯏꯔꯣ, ꯑꯃꯒꯤ ꯑꯣꯏꯔꯣ, ꯑꯩꯈꯣꯏꯒꯤ ꯁ꯭ꯇꯦꯠꯁꯤꯕꯨ, ꯑꯩꯈꯣꯏ ꯃꯅꯤꯄꯨꯔꯁꯤꯕꯨ ꯊꯨꯒꯥꯏꯒꯦ ꯈꯟꯗꯅ ꯋꯥꯍꯩ ꯋꯥꯇꯥꯗ ꯑꯃꯗ ꯑꯃꯗ ꯁꯨꯝ ꯇꯧꯔꯛꯄ ꯃꯤꯁꯤꯡꯁꯤꯗꯗꯤ ꯉꯁꯤ ꯐꯥꯎꯗ ꯀꯩꯒꯨꯝꯕ ꯑꯦꯛꯁꯟ ꯑꯃꯠꯇ ꯂꯧꯕ ꯑꯩꯈꯣꯏꯅ ꯎꯖꯔꯛꯇꯦ꯫ ꯅꯦꯁꯅꯦꯜ ꯍꯥꯏꯋꯦꯁꯦ ꯇꯁꯦꯡꯅ ꯏꯃꯥꯒꯤ ꯃꯩꯔꯥꯅꯁꯨ ꯑꯩꯈꯣꯏꯒꯤ ꯍꯥꯏ ꯀꯣꯔꯠꯇ ꯊꯥꯗꯅ ꯇꯧꯕꯅꯤ, ꯇꯥꯔꯤꯛꯁꯦ ꯇꯥꯔꯤꯛ ꯑꯅ ꯑꯗꯨꯝ ꯇꯧ ꯂꯩꯔꯦ꯫ ꯑꯗꯨꯒ ꯉꯁꯤ ꯑꯅꯧꯕ ꯂꯩꯉꯥꯛ ꯄꯥꯏꯕꯤꯕ ꯂꯤꯗꯔꯅꯁꯨ ꯍꯥꯏꯔꯤꯕ ꯃꯌꯥꯝꯁꯤꯗꯗꯤ ꯐꯣꯀꯁ ꯇꯧꯗꯕ, ꯈꯥꯂꯤ ꯀꯣꯏꯂꯥꯁ ꯊꯥꯕ, ꯗꯤꯕꯂꯞꯃꯦꯟꯒꯤꯅ ꯍꯥꯏ, ꯗꯤꯕꯂꯞꯃꯦꯟ ꯍꯥꯏꯕ ꯄꯣꯠꯁꯦ ꯇꯁꯦꯡꯅ ꯃꯤꯑꯣꯏꯕ ꯃꯅꯤꯄꯨꯔꯗ ꯂꯩꯔꯤꯕ ꯃꯤꯌꯥꯝꯁꯤꯅ ꯍꯤꯡꯉꯕ ꯃꯇꯝꯗ ꯗꯤꯕꯂꯞꯃꯦꯟ ꯆꯥꯎꯈꯠꯄ ꯌꯥꯝ ꯕꯦꯁꯅꯦꯕ꯫ ꯅꯠꯇꯗꯅ ꯉꯁꯤ ꯇꯪꯗꯨ ꯂꯩꯇꯥꯗ꯭ꯔꯕ, ꯌꯦꯡꯉꯨ, ꯅꯍꯥꯟꯃꯛꯇꯁꯨ ꯑꯩꯈꯣꯏꯒꯤ ꯀꯛꯆꯤꯡꯗꯒꯤ ꯏꯆꯥꯅꯨꯄꯥ ꯑꯃ ꯃꯥꯏꯒꯤ ꯐꯣꯏꯖꯔꯨꯕꯅꯦ ꯇꯧꯕꯅꯤ, ꯁꯤꯀꯥꯟꯗ ꯃꯤꯍꯥꯠ ꯑꯗꯨꯝ ꯍꯥꯠꯄꯤꯈꯤ꯫ ꯑꯩꯈꯣꯏꯅ ꯂꯣꯏ ꯁꯣꯁꯤꯌꯦꯜ ꯃꯦꯗꯤꯌꯥꯗ ꯎꯖꯔꯦ꯫ ꯑꯗꯨꯒ ꯑꯦꯟꯊꯣꯅꯤꯅ ꯂꯥꯛꯄ ꯃꯇꯝꯗ ꯑꯩꯈꯣꯏ ꯃꯌꯥꯝ ꯑꯦꯄ꯭ꯔꯤꯁꯤꯌꯦꯠ ꯇꯧꯗꯕ ꯇꯧꯗꯅ ꯑꯗꯨꯝ welcome ꯇꯧꯗꯅ ꯀꯅꯥꯒꯨꯝꯕ ꯑꯝꯇ ꯈꯨꯠ ꯊꯥꯗꯦ꯫ ꯑꯗꯨꯒꯨꯝꯕ ꯈꯤꯇꯪ ꯗꯤꯐ꯭ꯔꯦꯟꯁ ꯂꯩꯕ ꯃꯇꯝꯁꯤꯗ ꯑꯩꯈꯣꯏꯅ ꯈꯟꯕꯅ ꯑꯦꯁꯦꯝꯕ꯭ꯂꯤ ꯃꯣꯏꯒꯤ ꯅꯨꯃꯤꯠ 7ꯅꯤ ꯈꯟꯅꯕꯁꯤꯗ ꯁꯤꯒꯨꯝꯕ ꯕꯖꯦꯠꯀꯤ ꯑꯣꯏꯔꯒꯁꯨ, ꯑꯩꯈꯣꯏꯒꯤ ꯁꯦꯁꯟꯁꯤ ꯀꯩꯅꯣꯒꯤ ꯑꯣꯏꯔꯒꯁꯨ, ꯇꯧꯕꯇꯕꯨ ꯂꯩꯔꯤꯕ ꯁꯤꯆꯨꯋꯦꯁꯟꯁꯤꯒꯤ ꯅꯣꯡꯃ ꯈꯛꯇꯪ ꯑꯣꯏꯔꯁꯨ ꯀꯥꯏꯊꯣꯛꯄꯤꯔꯒ ꯑꯣꯄꯣꯖꯤꯁꯟ ꯔꯨꯂꯤꯡꯗ ꯔꯤꯖꯣꯂꯨꯁꯟ ꯈꯔ ꯑꯩꯈꯣꯏꯒꯤ ꯑꯣꯏꯕ ꯂꯧꯒꯗ꯭ꯔꯥ ꯍꯥꯏꯗꯅ ꯑꯩꯈꯣꯏꯁꯦ ꯉꯥꯏꯔ ꯂꯥꯛꯄꯅꯤ꯫ ꯑꯗꯨꯕꯨ ꯂꯧꯕꯤꯗꯗꯅ ꯑꯗꯨꯝ ꯃꯣꯏꯅ ꯌꯥꯅ ꯌꯥꯅꯕ ꯍꯥꯏꯗꯅ ꯁꯦꯁꯟꯁꯤꯁꯨ ꯇꯁꯦꯡꯅ ꯑꯦꯁꯦꯝꯕ꯭ꯂꯤꯒꯤ ꯁꯦꯁꯟꯁꯨ ꯑꯩꯈꯣꯏ ꯇꯁꯦꯡꯅ ꯑꯄꯦꯟꯕ ꯄ꯭ꯔꯖꯥ ꯃꯤꯌꯥꯝꯒꯤ ꯑꯣꯏꯗꯦ꯫ ꯃꯔꯝꯗꯤ ꯃꯈꯣꯏꯒꯤ ꯃꯁꯥꯒꯤ ꯔꯨꯜꯁ ꯕꯨꯛꯇ ꯌꯥꯎꯔꯒ ꯂꯩꯖꯔꯤꯕ Rules of Procedure and Conduct of Businessꯇ ꯃꯣꯏꯒꯤ ꯔꯣꯃꯥꯟ ꯅꯝꯕꯔ 8ꯇ ꯌꯥꯎꯔꯒ ꯂꯩꯖꯕꯅꯤ꯫ ꯀꯔꯤꯒꯨꯝꯕ ꯍꯥꯎꯁ ꯃꯦꯝꯕꯔ ꯑꯃꯅ ꯃꯥꯒꯤ ꯁꯤꯒꯤ ꯂꯥꯛꯄ ꯃꯇꯝꯗ ꯁꯤꯗ ꯍꯥꯏꯔꯦ, "There shall be roll of member of the house will shall be signed in the presence of the secretary by every member before taking this seat" ꯍꯥꯏꯕꯅꯦꯕ꯫ ꯁꯤꯐꯥꯎꯗ ꯌꯨꯁ ꯇꯧꯔꯛꯇ꯭ꯔꯕ, ꯃꯁꯤꯅ ꯀꯃꯥꯏꯅ ꯇꯧꯔꯤꯅꯣ ꯀꯩꯗꯧꯔꯤꯅꯣ ꯈꯪꯗꯕ, ꯚꯤꯗꯤꯑꯣꯗ ꯌꯥꯎꯔꯅꯤ ꯍꯥꯏꯔꯁꯨ ꯍꯦꯛꯇ ꯌꯥꯕ, ꯑꯩꯈꯣꯏꯁꯤꯕꯨ ꯁꯪꯕꯤꯙꯥꯟꯒ ꯂꯩꯇ꯭ꯔꯕ, ꯑꯩꯈꯣꯏꯁꯤꯕꯨ ꯃꯅꯤꯄꯨꯔꯁꯤꯕꯨ ꯄꯨꯔꯥ ꯀꯔꯤꯒꯤ ꯁꯤꯁꯇꯦꯝꯗ ꯑꯩꯈꯣꯏꯁꯤꯕꯨ ꯄꯥꯜꯂꯤꯕꯅꯣ ꯍꯥꯏꯕ ꯂꯩꯉꯥꯛꯁꯦ ꯑꯩꯈꯣꯏꯅ ꯈꯟꯖꯜꯂꯛꯑꯦ꯫ ꯑꯗꯨꯅ ꯃꯁꯥꯒꯤ ꯔꯨꯜꯁ ꯕꯨꯛꯇ ꯌꯥꯎꯔꯒ ꯂꯩꯔꯤꯕ ꯁꯤꯐꯥꯎꯗ ꯐꯣꯀꯁ ꯇꯧꯔꯛꯇ꯭ꯔꯕ ꯍꯥꯏꯕ ꯄꯣꯠꯁꯦ, ꯃꯁꯤ ꯀꯃꯥꯏꯅ ꯇꯧꯗꯅ ꯀꯃꯥꯏꯅ ꯌꯥꯅꯔꯤꯅꯣ ꯍꯥꯏꯕꯁꯨ ꯄ꯭ꯔꯖꯥ ꯃꯤꯌꯥꯝꯅ ꯈꯪꯅꯤꯡꯉꯤ꯫ ꯃꯔꯝꯗꯤ ꯉꯁꯤ ꯃꯩ ꯆꯥꯍꯜꯂꯤꯕ ꯇꯧꯍꯜꯂꯤꯕ ꯃꯌꯥꯝꯁꯦ ꯃꯈꯣꯏ ꯃꯈꯣꯏꯅꯁꯨ ꯃꯇꯝꯗꯨꯗ ꯂꯤꯗꯔ, ꯃꯈꯣꯏ ꯃꯁꯥꯃꯛꯁꯨ ꯗꯤꯄꯨꯇꯤ CMꯗꯁꯨ ꯃꯇꯝꯗꯨꯒꯤ ꯀꯦꯕꯤꯅꯦꯠꯀꯤ ꯃꯤꯅꯤꯁꯇꯔ ꯑꯃ ꯑꯣꯏꯔꯤꯕꯅꯤ꯫ ꯃꯇꯝꯗꯨꯗꯅ ꯀꯔꯤꯒꯨꯝꯕ ꯑꯣꯞꯁꯟ ꯑꯝꯇ ꯊꯝꯗꯕ, ꯑꯗꯨꯒ ꯍꯧꯖꯤꯛꯅ ꯃꯣꯏꯅ ꯑꯗꯨꯒꯨꯝꯕ ꯌꯥꯎꯅꯤ ꯍꯥꯏꯒꯠꯂꯛꯄ, ꯑꯗꯨꯒ ꯄ꯭ꯔꯖꯥꯗꯅ ꯑꯩꯈꯣꯏꯒꯤ ꯄ꯭ꯔꯖꯥꯁꯨ ꯆꯪꯉꯛꯄ ꯌꯥꯔꯦ ꯍꯥꯏꯔꯒ ꯂꯤꯗꯔ ꯃꯣꯏꯅ ꯍꯥꯎꯁꯇ ꯆꯪꯕ ꯉꯝꯗꯕ, ꯁꯤꯒꯨꯝꯕ ꯌꯥꯝꯅ ꯅꯥꯇꯩ ꯄꯨꯇꯩ ꯆꯥꯗꯕ ꯃꯌꯥꯝꯁꯨ ꯎꯔꯛꯄꯅ ꯃꯔꯝ ꯑꯣꯏꯔꯒ ꯑꯩꯈꯣꯏꯅ ꯉꯁꯤ ꯄ꯭ꯔꯦꯁ ꯃꯤꯠ ꯑꯁꯤ ꯇꯧꯕꯅꯤ꯫ ꯃꯔꯝꯗꯤ ꯃꯁꯤ ꯁꯔꯀꯥꯔꯗ ꯍꯪꯐꯝ ꯊꯣꯛꯑꯦꯕ꯫ ꯑꯩꯈꯣꯏ PR ꯂꯩꯕ ꯃꯇꯝꯗ ꯑꯩꯈꯣꯏ ꯚꯋꯟꯗ ꯀꯩꯗ ꯑꯗꯨꯝ ꯑꯩꯈꯣꯏ ꯑꯗꯨꯝ ꯗꯤꯐꯦꯟꯁ ꯇꯧꯏ, ꯍꯥꯏꯕꯗꯤ ꯂꯩꯕꯥꯛꯁꯤꯒꯤ ꯑꯣꯟꯅ ꯇꯩꯅꯕꯗ ꯇꯧꯔꯛꯄ ꯃꯇꯝꯗꯗꯤ ꯑꯩꯈꯣꯏ ꯑꯗꯨꯝ ꯇꯧꯔ ꯂꯥꯛꯄꯅꯤ꯫ ꯉꯁꯤꯁꯨ ꯑꯅꯧꯕ ꯂꯤꯗꯔꯅ ꯄꯥꯟꯕꯤꯔ ꯃꯇꯨꯡꯁꯤꯗ ꯑꯣꯟꯅꯔꯤꯕ ꯃꯌꯥꯝꯁꯦ ꯀꯔꯤ ꯃꯔꯝ ꯍꯥꯏꯅ ꯑꯣꯟꯅꯔꯤ? ꯑꯣꯄꯣꯖꯤꯁꯟꯁꯨ ꯉꯥꯏꯔꯦ꯫ ꯃꯈꯣꯏ ꯃꯈꯣꯏꯅ ꯍꯥꯎꯁꯇ ꯈꯟꯅꯒꯗꯕ ꯄꯣꯠꯇꯨꯕꯨ ꯄꯨꯡ 8ꯗ ꯎꯅꯁꯤ, ꯍꯌꯦꯡ ꯄꯤꯕꯤꯔꯛꯎ ꯍꯥꯏꯕꯗ ꯀꯔꯝꯕ ꯍꯥꯎꯁꯁꯤꯗꯒꯤ ꯍꯦꯟꯕ ꯁꯪꯕꯤꯙꯥꯟꯁꯦ ꯉꯥꯛꯅꯕ ꯀꯔꯝꯕ ꯃꯐꯝ ꯑꯦꯔꯤꯌꯥ ꯑꯃ ꯂꯩꯔꯤꯒꯦꯕ? ꯍꯥꯏꯕꯤꯌꯣꯕ꯫ ꯑꯦꯁꯦꯝꯕ꯭ꯂꯤꯒꯤ ꯍꯥꯎꯁ ꯃꯅꯨꯡꯗ ꯈꯟꯅꯗꯈꯩ ꯇꯣꯉꯥꯟꯕ ꯁꯥꯏꯠꯇ ꯍꯥꯏꯅꯕ ꯃꯇꯝꯗ, ꯍꯥꯎꯁ ꯑꯣꯐ ꯂꯤꯗꯔꯅ ꯍꯥꯏꯔꯛꯄ ꯃꯇꯝꯗ ꯑꯦꯛꯁꯦꯞ ꯇꯧꯔꯤꯕ ꯑꯣꯄꯣꯖꯤꯁꯟꯗꯨ ꯀꯔꯤꯒꯤꯅꯣꯕ? ꯁꯪꯕꯤꯙꯥꯟꯅ ꯄꯤꯕ꯭ꯔꯕ ꯑꯗꯨꯕꯣ? ꯁꯨꯝꯕ ꯅꯥꯇꯩ ꯄꯨꯇꯩ ꯆꯥꯗꯕ꯫ ꯑꯗꯨꯗꯤ ꯃꯣꯏꯗꯤ ꯍꯥꯟꯅꯒꯤ ꯁꯔꯀꯥꯔꯗꯣ ꯃꯣꯏ ꯃꯇꯝꯗ ꯂꯥꯎꯔꯤ ꯈꯣꯡꯉꯤꯗꯨꯗꯤ ꯂꯤꯗꯔꯗ ꯃꯣꯏ ꯀꯩꯅꯣ ꯑꯣꯏꯔꯝꯃꯦꯕ, ꯄ꯭ꯔꯣꯕ꯭ꯂꯦꯝ ꯑꯣꯏꯔꯝꯃꯦꯕ꯫ ꯂꯩꯕꯥꯛ ꯅꯨꯡꯁꯤꯕ ꯅꯠꯇꯦꯕ ꯃꯣꯏꯗꯤ꯫ ꯑꯗꯨꯕꯨ ꯍꯥꯏꯅꯤꯡꯉꯦꯕ꯫ ꯑꯗꯨꯗꯤ ꯑꯩꯈꯣꯏꯁꯨ ꯌꯦꯡꯉꯛꯄ ꯃꯤꯠꯌꯦꯡꯗꯨꯒꯤ ꯃꯇꯨꯡ ꯏꯟꯅ ꯉꯁꯤ ꯉꯥꯡꯉꯛꯄ ꯈꯣꯜꯂꯥꯎꯅꯦꯕ꯫ ꯀꯔꯤꯒꯤ ꯗꯤꯐꯦꯟꯁ ꯑꯁꯦ ꯗꯤꯐꯦꯟꯁ ꯇꯧꯒꯗꯕꯅꯤ? ꯑꯁꯣꯏꯕꯗꯣ ꯉꯥꯡꯅꯕꯒꯤꯗꯃꯛꯇ ꯗꯤꯐꯦꯟꯁ ꯑꯅ ꯂꯩꯅꯩ ꯅꯠꯇ꯭ꯔꯣ? ꯑꯣꯄꯣꯖꯤꯁꯟ ꯑꯅ ꯂꯩ ꯅꯠꯇ꯭ꯔꯣ? ꯔꯨꯂꯤꯡꯗ ꯇꯧꯔꯤꯕ ꯈꯨꯗꯤꯡꯃꯛꯇ ꯃꯦꯗꯤꯌꯥꯗ ꯍꯥꯏꯔꯛꯑꯦ, ꯃꯥꯅꯁꯨ ꯀꯩꯅꯣ ꯚꯥꯏꯔꯦꯜ ꯀꯩꯅꯣꯗ ꯍꯥꯏꯔꯛꯄ ꯃꯇꯝꯗ, ꯗꯤꯄꯨꯇꯤ CMꯗ ꯍꯥꯏꯔꯛꯄ ꯃꯇꯝꯗ, ꯗꯤꯐꯦꯟꯁ ꯇꯧꯒꯗꯕ ꯃꯤꯗꯨꯅ ꯌꯥꯝꯅ ꯍꯔꯥꯎꯖꯩ, ꯌꯥꯝ ꯅꯨꯡꯉꯥꯏꯖꯩ, ꯃꯦꯗꯥꯝꯅ ꯁꯨꯃꯥꯏꯅ ꯊꯣꯛꯄꯤꯔꯛꯄꯁꯤ ꯀꯔꯤ ꯑꯔꯊꯅꯣ? ꯄ꯭ꯔꯣꯇꯣꯀꯣꯜ ꯆꯨꯝꯕ꯭ꯔꯣ? ꯃꯥꯅ ꯇꯧꯔꯤꯕ ꯂꯤꯆꯠꯇꯨ ꯆꯨꯝꯕ꯭ꯔꯕ? ꯅꯣꯏꯒꯤ ꯁꯤꯒꯤ ꯔꯨꯜꯁ ꯕꯨꯛꯇ ꯌꯥꯎꯔ ꯂꯩꯁꯤ ꯅꯣꯏ ꯆꯨꯝꯕ꯭ꯔꯕ? ꯁꯤꯒꯨꯝꯕ ꯃꯌꯥꯝꯁꯦ ꯀꯅꯥꯝ ꯇꯧꯅꯗꯦ꯫ ꯑꯗꯨꯗꯤ ꯇꯥꯔꯦꯅꯦ, ꯃꯇꯝꯗꯨꯒꯤ ꯐꯣꯔꯃꯔ ꯆꯤꯐ ꯃꯤꯅꯤꯁꯇꯔꯅ ꯂꯨꯄꯥ ꯀ꯭ꯔꯣꯔ 2 ꯄꯤꯕꯗ ꯌꯥꯗꯕꯒꯤ ꯃꯤ ꯈꯔꯁꯨ, MLA ꯈꯔꯁꯨ ꯐꯪꯗꯗꯅ ꯂꯩ ꯍꯥꯏꯕ ꯄꯣꯠꯇꯣ ꯑꯗꯨꯃꯥꯏꯅ ꯍꯟꯗꯛꯇꯤ ꯀ꯭ꯔꯣꯔ 5 ꯄꯤꯔꯦꯅ ꯂꯝꯁꯥꯡꯒꯤ MLAꯅ ꯂꯥꯎꯊꯣꯛꯈꯤꯕ ꯄꯣꯠꯇꯣ ꯑꯗꯨ ꯐꯣꯀꯁ ꯇꯥꯔꯦꯅꯦ꯫ ꯀ꯭ꯔꯣꯔ 5ꯗ ꯂꯣꯏ ꯌꯥꯅꯔꯕ꯭ꯔꯥ ꯅꯣꯏ ꯃꯌꯥꯝꯁꯦ? ꯅꯣꯏ ꯂꯤꯗꯔꯅꯦ ꯍꯥꯏꯕꯗ ꯃꯇꯤꯛ ꯆꯥꯔꯤꯕ꯭ꯔꯥ ꯅꯣꯏ ꯃꯌꯥꯝꯕꯣ? ꯉꯁꯤ ꯁꯦꯟꯁꯁꯀꯤ ꯍꯥꯏꯔꯦ, ꯏꯃꯥ ꯏꯕꯦꯟꯅ ꯗꯦꯠ 11ꯗꯒꯤ ꯂꯥꯎꯗꯅ ꯈꯣꯡꯗꯅ ꯍꯥꯏꯖꯕ ꯃꯇꯝꯗ, ꯑꯩꯈꯣꯏ ꯁꯦꯟꯁꯁꯇꯣ NRC ꯍꯥꯟꯅ ꯇꯧꯔꯀꯥꯟꯗ ꯁꯦꯟꯁꯁ ꯇꯧꯍꯜꯂꯣꯏꯁꯤ ꯍꯥꯏꯕꯗꯤ ꯅꯠꯇꯦꯕ ꯑꯩꯈꯣꯏꯅ ꯍꯥꯏꯗꯣ꯫ ꯁꯦꯟꯁꯁ ꯇꯧꯁꯤ, ꯇꯧꯕꯇꯕꯨ ꯉꯁꯤ ꯑꯣꯏꯔꯤꯕ ꯀꯟꯗꯤꯁꯟ, ꯃꯅꯤꯄꯨꯔꯒꯤ ꯑꯣꯏꯔꯤꯕ ꯁꯤꯆꯨꯋꯦꯁꯟ, ꯁꯤꯒꯤ ꯃꯇꯨꯡ ꯏꯟꯅ ꯃꯇꯝ ꯈꯔꯗꯤ ꯑꯦꯛꯁꯇꯦꯟ ꯇꯧꯁꯤ ꯍꯥꯏꯕꯅꯦꯕ ꯄ꯭ꯔꯖꯥ ꯃꯤꯌꯥꯝꯅ ꯍꯥꯏꯁꯦ꯫ NRC ꯍꯥꯟꯅ ꯃꯤꯇꯣꯞ ꯃꯤꯔꯥꯡ ꯆꯥꯗꯣ ꯀꯅꯥꯅ ꯀꯅꯥꯅꯣ ꯈꯪꯗꯣꯛꯑ ꯃꯇꯨꯡꯗ ꯁꯦꯟꯁꯁꯇꯣ ꯇꯧꯕꯤꯔꯣ, ꯑꯗꯨꯗꯅ ꯇꯤꯌꯥꯔ ꯒ꯭ꯌꯥꯁ ꯀꯥꯞꯁꯤꯜꯂꯤ꯫ ꯑꯗꯨꯒ ꯃꯣꯏꯅ ꯔꯤꯖꯣꯂꯨꯁꯟ ꯂꯧꯕ꯭ꯔꯥ ꯍꯥꯏꯗꯤ ꯉꯔꯥꯡꯐꯥꯎ ꯉꯥꯏꯖꯕꯅꯦ ꯑꯩꯈꯣꯏ, ꯂꯧꯕꯤꯗꯦ꯫ ꯀꯅꯥꯒꯨꯝꯕ ꯑꯝꯇꯅ, ꯂꯤꯗꯔ ꯑꯣꯐ the ꯍꯥꯎꯁꯅꯁꯨ ꯇꯧꯗꯦ, ꯑꯃꯅꯁꯨ ꯇꯧꯗꯦ꯫ ꯑꯔꯨꯅꯥꯆꯜꯗ, ꯀꯩꯅꯣꯗꯒꯤ ꯖꯝꯃꯨ ꯑꯦꯟ ꯀꯥꯁꯃꯤꯔꯗ ꯑꯩꯒꯤ ꯁ꯭ꯇꯦꯠꯇꯨꯅ ꯄ꯭ꯔꯣꯕ꯭ꯂꯦꯝ ꯑꯣꯏꯔꯒꯗꯤ ꯁꯦꯟꯁꯁ TV ꯀꯩꯅꯣꯅ ꯃꯤ ꯗꯤꯐꯦꯟꯁ ꯇꯧꯋꯦꯕ, ꯑꯩꯈꯣꯏ ꯁ꯭ꯇꯦꯠꯅ ꯀꯔꯤ ꯃꯦꯀꯥꯅꯤꯖꯝ ꯑꯃꯠꯇꯁꯨ ꯄꯨꯊꯣꯛꯄꯤꯌꯣꯕ꯫ ꯐꯔꯦ, NRCꯗꯣ ꯁꯦꯟꯇꯔꯒꯤ ꯀꯩꯅꯣꯅꯤ ꯍꯥꯏꯗꯅ ꯉꯝꯗ꯭ꯔꯒꯁꯨ ꯑꯩꯒꯤ ꯁ꯭ꯇꯦꯠꯀꯤ ꯁꯪꯕꯤꯙꯥꯟꯅ ꯄꯤꯕ ꯂꯩꯔꯤꯗꯅ, ꯁꯪꯕꯤꯙꯥꯟꯅ ꯄꯤꯖꯕ ꯂꯩꯔꯤꯕ, ꯑꯩꯈꯣꯏꯒꯤ ꯁ꯭ꯇꯦꯠꯀꯤ ꯃꯦꯀꯥꯅꯤꯖꯝ ꯑꯃ ꯄꯨꯊꯣꯛꯑꯒ ꯑꯩꯈꯣꯏꯒꯤ ꯑꯣꯏꯔꯤꯕ ꯀꯟꯗꯤꯁꯟ, ꯉꯔꯥꯡ ꯉꯔꯥꯡ ꯈꯛꯇ ꯅꯠꯇ꯭ꯔꯣ ꯌꯨꯀ꯭ꯔꯦꯟꯒꯤ ꯃꯔꯤ ꯑꯃ, ꯇꯔꯨꯛ ꯑꯃ, ꯑꯃꯦꯔꯤꯀꯥꯒꯤ ꯃꯆꯥ ꯑꯃ ꯐꯥꯔꯦꯅ ꯕ꯭ꯔꯃꯥꯗꯒꯤ ꯇꯧꯗꯅ ꯇ꯭ꯔꯦꯅꯤꯡ ꯄꯤꯕ ꯌꯥꯎꯔꯝꯃꯦꯅ ꯍꯥꯏꯗꯣ, ꯑꯗꯨꯅ ꯑꯦꯛꯖꯥꯝꯄꯜ ꯅꯠꯇ꯭ꯔꯣ? ꯁꯤ ꯃꯌꯥꯝꯁꯦ ꯀꯔꯤꯅꯣꯕ? ꯄꯪꯗꯥ ꯁꯨꯗꯥꯅꯕ ꯍꯥꯟꯅꯒꯤ ꯑꯩꯈꯣꯏꯒꯤ ꯀꯩꯅꯣꯒꯤ ꯒꯣꯚꯔꯅꯔ ꯑꯣꯏꯔꯕ ꯑꯅꯨꯁꯥ ꯎꯏꯀꯦꯅ ꯔꯤꯂꯤꯐ ꯀꯦꯝꯗ ꯆꯠꯄ ꯃꯇꯝꯗ ꯆꯨꯔꯆꯥꯟꯄꯨꯔꯗ ꯃꯤꯇꯣꯞ ꯃꯤꯔꯥꯟꯆꯥ ꯌꯥꯎꯋꯦꯅ ꯍꯥꯏꯈꯤꯕ ꯅꯠꯇ꯭ꯔꯕ? ꯁꯤꯒꯨꯝꯕ ꯃꯤꯇꯣꯞ ꯃꯤꯔꯥꯟꯆꯥꯗꯣ ꯈꯟꯗꯣꯛꯁꯦ ꯍꯥꯏꯕꯅꯦꯕ, ꯃꯣꯏ ꯍꯧꯖꯤꯛ ꯍꯦꯛꯇ ꯈꯨꯗꯛꯇ ꯇꯥꯟꯊꯣꯛꯁꯦ ꯍꯥꯏꯕ ꯅꯠꯇꯦꯕ꯫ ꯑꯩꯈꯣꯏꯒꯤ ꯁ꯭ꯇꯦꯠꯀꯤ ꯑꯩꯈꯣꯏꯒꯤ ꯆꯠꯅ ꯀꯥꯡꯂꯣꯟꯁꯦ ꯐꯖꯅ ꯄ꯭ꯔꯣꯇꯣꯀꯣꯜ ꯅꯥꯏꯔꯒ ꯍꯤꯡꯃꯤꯟꯅꯁꯤ ꯍꯥꯏꯕꯅꯦꯕ ꯄ꯭ꯔꯖꯥ ꯃꯤꯌꯥꯝꯅ ꯍꯥꯏꯁꯦ꯫ ꯁꯤꯗ ꯀꯔꯤ ꯑꯀꯥꯏꯕꯅꯣꯕ? ꯑꯗꯨꯒ ꯑꯃꯅ ꯌꯦꯡꯉꯨ, ꯀꯣꯇꯨꯅ ꯀꯩꯅ ꯑꯩꯈꯣꯏ ꯅꯦꯁꯅꯦꯜ ꯍꯥꯏꯋꯦ ꯆꯠꯍꯟꯗꯕ, PDFꯅ, KNOꯅ ꯆꯠꯍꯟꯗꯕꯗꯤ ꯀꯩꯝ ꯍꯥꯏꯗꯦ꯫ ꯀꯅꯥꯒꯨꯝꯕ ꯁꯤꯗꯒꯤ ꯚꯣꯏꯁ ꯑꯃ ꯗꯤꯁꯀꯁꯟꯗ ꯑꯣꯏꯔꯣ, ꯀꯩꯅꯣꯗ ꯑꯣꯏꯔꯣ, ꯂꯥꯎꯔꯛꯄ ꯃꯇꯝꯗꯗꯤ, ꯐꯣꯔ ꯑꯦꯛꯖꯥꯝꯄꯜ, ꯑꯁꯥꯡ ꯀꯁꯥꯔ, ꯀꯔꯤꯅꯣꯕ? ꯃꯉꯣꯟꯗꯗꯤ ꯑꯗꯨ ꯊꯥꯔꯛꯄꯤ, ꯀꯥꯡꯄꯣꯛꯄꯤꯗ ꯃꯥ FIR ꯄꯥꯜꯂꯛꯏ꯫ ꯑꯗꯨ ꯁꯤꯗ ꯑꯩꯈꯣꯏ ꯏꯝꯐꯥꯜꯗ ꯁꯤꯟꯅꯈ꯭ꯔꯦ, ꯏꯝꯐꯥꯜꯗ ꯐꯣꯀꯁ ꯇꯧꯔꯛꯀꯅꯤ꯫ ꯉꯥꯡꯕ ꯌꯥꯔꯣꯏ, ꯁꯛꯄ ꯌꯥꯔꯣꯏꯅ꯫ ꯑꯗꯨꯒꯨꯝꯕ ꯅꯤꯌꯣꯝ ꯆꯥꯗꯕ ꯊꯕꯛꯇꯣ ꯈꯔ ꯑꯩꯈꯣꯏ ꯇꯧꯕꯤꯒꯅꯨ ꯍꯥꯏꯕꯅꯦꯕ꯫ ꯉꯁꯤꯐꯥꯎꯗ ꯀꯣꯇꯨ ITLF ꯍꯥꯏꯕꯁꯤꯗ ꯀꯔꯤ ꯇꯧꯕ ꯉꯝꯃꯒꯦꯕ? ꯅꯍꯥꯟ ꯅꯠꯇ꯭ꯔꯣ ꯑꯩꯈꯣꯏꯒꯤ ꯏꯆꯥꯅꯨꯄꯥꯗꯨꯅ ꯄꯤꯁꯀꯤꯗꯃꯛꯇ ꯑꯩꯒꯤ ꯁ꯭ꯇꯦꯠ ꯑꯃꯗ ꯄꯤꯁ ꯂꯥꯎꯕ ꯆꯠꯀꯦ ꯍꯥꯏꯕ ꯃꯇꯝꯗ ꯃꯥꯂꯦꯝ ꯊꯧꯋꯥꯡꯒꯤꯗꯨ ꯀꯣꯇꯨꯅ ꯁ꯭ꯇꯦꯠꯃꯦꯟ ꯊꯣꯛꯂꯛꯄꯗꯨ ꯀꯅꯥꯅ ꯀꯩ ꯍꯥꯏꯒꯦ, ꯀꯩ ꯍꯥꯏ ꯉꯝꯒꯦ ITLꯅ? ꯁꯤꯒꯨꯝꯕ ꯕꯥꯏꯁ ꯂꯩꯕ ꯂꯤꯗꯔꯗꯤ ꯑꯩꯈꯣꯏ ꯄꯥꯝꯗꯦꯕ, ꯇꯁꯦꯡꯅ ꯄꯥꯝꯗꯦꯕ꯫ ꯇꯥꯅꯤꯡꯕ ꯇꯥꯁꯅꯨ, ꯁꯥꯎꯅꯤꯡꯕ ꯁꯥꯎꯁꯅꯨ, ꯗꯔꯀꯥꯔ ꯂꯩꯇꯦꯕ꯫ ꯃꯔꯝꯗꯤ ꯄ꯭ꯔꯖꯥ ꯀꯜꯂꯣ ꯍꯥꯏꯕꯅꯦꯕ ꯑꯩꯈꯣꯏꯅ ꯍꯥꯏꯕꯗꯤ꯫ ꯉꯁꯤ IDPꯒꯤ ꯉꯁꯤ ꯃꯣꯏꯅ ꯅꯠꯇ꯭ꯔꯣ PR ꯂꯩꯕ ꯃꯇꯝꯗ ꯃꯥꯔꯆ ꯊꯥꯗ ꯆꯪꯍꯟꯕꯅꯤ ꯍꯥꯏꯕ ꯄꯣꯠꯇꯨ ꯀꯔꯝꯕ ꯒ꯭ꯔꯥꯎꯟꯗ ꯇꯧꯍꯜꯂꯒꯦꯕ? ꯍꯧꯖꯤꯛ IDP ꯈꯣꯟ ꯊꯣꯛꯄ ꯍꯧꯔꯦꯅ, ꯁꯤꯁꯨ ꯍꯌꯦꯡ ꯏꯔꯥꯡ ꯁꯥꯒꯠꯂꯦ ꯍꯥꯏꯕꯤꯅꯤ꯫ ꯆꯍꯤ 3 ꯑꯁꯦ ꯀꯨꯏꯗ꯭ꯔꯕꯅꯦ, ꯃꯦ 3 ꯀꯨꯏꯗ꯭ꯔꯕꯅꯦ꯫ 2023 ꯃꯦꯁꯦ ꯀꯨꯏꯗ꯭ꯔꯕꯅꯦ꯫ ꯍꯧꯖꯤꯛ ꯃꯥꯔꯆ, ꯑꯦꯄ꯭ꯔꯤꯜ, ꯃꯦ꯫ ꯁꯤ ꯀꯔꯤꯅꯣꯕ ꯑꯩꯈꯣꯏꯅ ꯍꯤꯡꯒꯠꯂꯤꯕ ꯄꯨꯟꯁꯤꯁꯦ? ꯁꯤꯒꯨꯝꯕ ꯃꯌꯥꯝ ꯅꯥꯇꯩ ꯄꯤꯇꯩ ꯅꯣꯏ ꯅꯁꯥꯒꯤ ꯈꯟꯕꯗ ꯇꯧꯒꯅꯣꯕ꯫